ꯉꯁꯤꯒꯤ ꯄꯨꯟ ꯏꯁꯤꯡ ꯊꯛꯑꯒ ꯅꯨꯄꯤ ꯏꯁꯧ ꯈꯔ ꯂꯥꯡꯒꯜꯂꯦꯁꯦ ꯆꯨꯝꯕ꯭ꯔꯣ? ꯆꯨꯝꯃꯦ꯫ ꯐꯤ ꯌꯥꯅꯕꯗ ꯑꯐꯕꯁꯨ ꯑꯐꯕ, ꯑꯍꯣꯡꯕꯁꯨ ꯑꯍꯣꯡꯕ ꯍꯥꯏꯕꯗ ꯂꯥꯁꯇ ꯌꯣꯠꯄꯤ ꯑꯣꯏꯅ ꯄꯤꯔꯛꯄꯗꯣ ꯍꯦꯡꯒꯔꯒꯤ ꯃꯍꯨꯠꯇ, ꯑꯗꯨꯒꯤ ꯃꯑꯣꯡꯗ꯫ ꯃꯅꯤꯄꯨꯔꯤ ꯈꯔ ꯇꯝꯕꯤꯌꯣ, ꯃꯌꯥꯡ ꯑꯣꯟꯈꯤ ꯇꯥꯔꯦꯒ ꯍꯥꯏꯔꯛꯄꯁꯨ ꯌꯥꯎꯋꯦ꯫ ꯑꯗꯣ ꯑꯩꯈꯣꯏ ꯉꯁꯤ ꯅꯦꯆꯔꯦꯜ ꯐ꯭ꯔꯤꯖ ꯀꯩꯅꯣ ꯇꯧꯗꯣꯏꯅꯦ, ꯁꯥꯔꯚꯤꯁꯤꯡ ꯇꯧꯗꯣꯏꯅꯦ꯫ ꯁꯤ ꯃꯇꯝ ꯃꯇꯝꯒꯤ ꯑꯃꯨꯛꯃꯨꯛ ꯁꯥꯔꯚꯤꯁꯤꯡ ꯇꯧꯗꯕ ꯌꯥꯗꯦ꯫ ꯁꯤꯗ ꯊꯛꯄꯁꯤꯅ ꯑꯣꯏꯌꯦ꯫ ꯁꯤꯗ꯫ ꯅꯍꯥꯟ ꯌꯨꯇ꯭ꯌꯨꯕꯇ ꯊꯦꯡꯅꯔꯤꯅꯦ ꯑꯩ꯫ ꯁꯤꯂꯥ ꯈꯔ ꯂꯩꯔꯗꯤ ꯂꯩꯁꯥꯕꯤ ꯃꯆꯥ ꯑꯣꯟꯈ꯭ꯔꯅꯤ꯫ ꯑꯩꯁꯨ ꯍꯧꯖꯤꯛ ꯄꯥꯈꯪ ꯃꯆꯥ ꯑꯣꯜꯂꯝꯗꯥꯏꯒꯤ ꯄꯣꯛ ꯀꯟꯅ ꯍꯧꯕꯗꯣ ꯈꯔ ꯐꯒꯠꯂꯛꯏ ꯁꯤ ꯏꯁꯤꯡꯁꯦ ꯊꯛꯄꯗꯒꯤ꯫ ꯏꯪ ꯏꯪ ꯂꯥꯎꯏꯍꯦ꯫ ꯑꯗꯣ ꯁꯤꯒꯤ ꯄꯨꯟ ꯏꯁꯤꯡ ꯊꯛꯑꯒ ꯅꯨꯄꯤ ꯏꯁꯧ ꯈꯔ ꯂꯥꯡꯒꯜꯂꯦꯁꯦ ꯆꯨꯝꯕ꯭ꯔꯣ? ꯆꯨꯝꯃꯦ ꯑꯗꯨꯃꯗꯤ꯫ ꯅꯨꯄꯥꯅꯅꯦ ꯂꯥꯡꯅꯕ ꯁꯤꯜꯂꯦ ꯁꯤ ꯏꯁꯤꯡꯁꯦ ꯊꯛꯑꯒꯅ꯫ ꯅꯨꯄꯥꯅ ꯊꯛꯑꯒꯅ꯫ ꯅꯨꯄꯥꯅ ꯊꯛꯑꯒꯅ ꯂꯥꯡꯅꯕ ꯁꯤꯟꯕ꯫ ꯅꯨꯄꯤꯁꯤꯡꯅ ꯏꯁꯧ ꯂꯥꯡꯅꯕ ꯁꯤꯜꯂꯦ꯫ ꯑꯗꯨ ꯑꯣꯏꯔꯁꯨ ꯑꯩꯈꯣꯏ ꯑꯗꯨꯝ ꯊꯛꯑꯅꯤ꯫ ꯍꯥꯏꯗꯨꯅꯦ, ꯃꯌꯥꯝ ꯄꯨꯟꯒꯤ ꯏꯁꯤꯡ ꯊꯛꯑꯒꯗꯤ ꯅꯍꯥꯗꯤ ꯑꯣꯏꯊꯣꯛꯑꯦ, ꯏꯁꯧꯗꯤ ꯈꯔ ꯂꯥꯡꯉꯤ ꯅꯨꯄꯤꯁꯤꯡꯁꯦ꯫ ꯁꯤ ꯍꯧꯖꯤꯛ ꯑꯩꯈꯣꯏꯒꯤ ꯄꯨꯟ ꯏꯕꯦꯝꯃꯁꯦ ꯏꯔꯨꯖ ꯃꯥꯏꯊꯖ ꯂꯣꯏꯔꯕꯅꯤꯅ ꯁꯤꯡꯍꯥꯁꯟꯗ ꯐꯝꯈ꯭ꯔꯦ꯫ ꯃꯥꯏ ꯑꯕꯣꯔꯣꯟ ꯃꯌꯥꯝ ꯑꯃꯨꯛ ꯁꯦꯠꯆꯤꯟꯕꯤꯔꯒꯦ ꯍꯧꯖꯤꯛ꯫ ꯀꯨꯏꯅ ꯅꯪꯒꯥ ꯑꯣꯏꯅ ꯊꯝꯕ ꯌꯥꯗꯦ꯫ ꯑꯗꯨꯅ ꯃꯥꯒꯤ ꯐꯤꯖꯣꯜ ꯃꯌꯥꯝꯁꯤ ꯑꯁꯪꯕ ꯍꯪꯒꯄꯥꯟ ꯐꯤꯖꯣꯜꯁꯦ ꯑꯃꯨꯛ ꯁꯦꯠꯄꯤꯒꯗꯧꯅꯤ ꯍꯧꯖꯤꯛ꯫ ꯃꯥꯁꯨ ꯐꯖꯅ ꯊꯛꯑꯦ, ꯏꯁꯤꯡꯁꯦ ꯆꯨꯞꯄꯦ꯫ ꯃꯥ ꯃꯁꯥꯃꯛꯁꯨ ꯐꯖꯅ ꯊꯛꯑꯦ꯫ ꯃꯤꯉꯣꯟꯗꯁꯨ ꯑꯏꯪꯕ ꯄꯤꯊꯛꯑꯦ, ꯃꯥ ꯃꯁꯥꯁꯨ ꯐꯖꯅ ꯊꯛꯑꯦ ꯑꯗꯨꯅꯤ꯫ ꯇꯣ ꯍꯧꯖꯤꯛ ꯊꯣꯏꯊꯣꯏꯒ ꯃꯃꯥꯒ ꯌꯦꯡꯉꯣ, ꯊꯕꯛ ꯌꯥꯝ ꯀꯜꯂꯤ꯫ ꯑꯩꯈꯣꯏ ꯁꯤ ꯀꯩꯅꯣꯅ ꯐꯃꯨꯡ ꯑꯃ ꯍꯨꯒꯠꯂ ꯊꯝꯕꯗꯨꯅꯅꯦꯕ, ꯆꯔꯄꯥꯏ ꯑꯃ ꯍꯥꯏꯇꯥꯔꯦ꯫ ꯑꯗ ꯃꯃꯥꯒ ꯊꯣꯏꯊꯣꯏꯒ ꯉꯁꯥꯏꯗꯒꯤ, ꯊꯣꯏꯊꯣꯏꯅ ꯁꯤ ꯏꯔꯒ ꯅꯞꯄꯣꯅ ꯉꯁꯥꯏꯗꯒꯤ ꯊꯣꯏꯊꯣꯏꯅ ꯍꯥꯏꯔꯤ, ꯃꯃꯥꯗ ꯀꯟꯅ ꯅꯤꯡꯉꯥꯏ ꯇꯧꯔꯦ꯫ ꯍꯥ? ꯑꯗꯩ ꯑꯦꯄꯜ ꯌꯦꯛꯎ, ꯕꯤꯜꯂꯤ ꯌꯦꯛꯎꯅ ꯃꯌꯥꯝ ꯇꯧꯔꯤ ꯊꯣꯏꯊꯣꯏꯅ꯫ ꯑꯗꯣ ꯃꯃꯥꯁꯨ ꯃꯥꯅ ꯉꯝꯕꯒꯩ ꯌꯦꯛꯏ ꯍꯧꯖꯤꯛ꯫ ꯁꯣꯝꯒꯤꯁꯦ ꯇ꯭ꯔꯦꯅꯤꯡ ꯈꯔ ꯌꯥꯎꯕꯤꯔꯛꯄ꯭ꯔꯣ ꯃꯇꯝ ꯈꯔ? ꯑꯩꯈꯣꯏꯗꯤ ꯑꯗꯨꯝ ꯍꯩꯒꯟꯕ ꯍꯥꯏꯕꯗꯣ꯫ ꯑꯣ, ꯃꯁꯥꯏ ꯈꯔ ꯄꯤꯊꯣꯔꯛꯄ꯭ꯔꯣ? ꯄꯤꯊꯣꯔꯛꯄꯗꯣ ꯃꯁꯥꯏ꯫ ꯐꯩꯌꯦ, ꯐꯩ꯫ ꯑꯩꯈꯣꯏ ꯑꯝꯇ ꯇꯧꯔꯛꯇꯦ꯫ ꯁꯤꯒꯨꯝꯕꯕꯨ ꯀꯔꯤ ꯇ꯭ꯔꯦꯅꯤꯡ ꯂꯩꯒꯦ? ꯍꯩꯔꯛꯄ ꯑꯗꯨꯅ ꯃꯁꯥꯒꯤ ꯄꯤꯊꯣꯔꯛꯄ꯫ ꯂꯥꯏꯔꯤꯛꯇꯤ ꯈꯔ ꯍꯩꯇꯦ, ꯈꯔꯗꯤ ꯂꯥꯏꯔꯤꯛꯇꯤ ꯁꯨꯡꯍꯩ ꯍꯩꯇ꯭ꯔꯦ, ꯑꯗꯨꯒ ꯂꯥꯏꯔꯤꯛꯇꯤ ꯁꯨꯡꯍꯩ ꯍꯩꯇ꯭ꯔꯦ꯫ ꯂꯥꯏꯔꯤꯛ ꯍꯩꯇ꯭ꯔꯁꯨ ꯑꯗꯨꯝ ꯍꯤꯡꯕ ꯌꯥꯏ, ꯑꯗꯣ ꯑꯩꯅꯅꯦ ꯇꯥꯛꯏꯁꯦ꯫ ꯑꯣꯀꯦ꯫ ꯁꯦ, ꯀꯩꯅꯣꯁꯦ, ꯆꯔꯄꯥꯏꯁꯦ ꯐꯃꯨꯡ ꯑꯩꯈꯣꯏꯒꯤ ꯍꯨꯒꯠꯇꯅ ꯂꯩꯔꯒꯁꯨ ꯃꯁꯦ ꯁꯤꯖꯤꯟꯅꯐꯝ ꯂꯩꯌꯦ ꯁꯤꯅꯤ ꯑꯩꯈꯣꯏꯅ ꯍꯧꯖꯤꯛ ꯎꯠꯂꯤꯁꯦ꯫ ꯐꯖꯅ ꯏꯌꯣ꯫ Very good. Lip की कलर कौन सा है? लिप की कलर करो। ꯑꯩꯈꯣꯏ ꯁꯤ ꯀꯩꯅꯣꯁꯦ, ꯄꯨꯗꯤꯅꯥꯁꯦ, ꯅꯨꯡꯁꯤꯗꯥꯛꯁꯦ ꯅꯍꯥꯟ ꯄꯨꯔꯥ ꯃꯔꯣꯟ ꯑꯃ ꯄꯨꯔꯥ ꯂꯦꯟꯈ꯭ꯔꯒ ꯑꯩꯈꯣꯏ ꯇꯦꯟꯅ ꯇꯦꯟꯅ ꯀꯛꯊꯠꯂ ꯊꯝꯕꯅꯦꯕ꯫ ꯑꯗꯨꯒ ꯑꯩꯅ ꯃꯥ ꯈꯔ ꯈꯔ ꯍꯧꯒꯠꯂꯛꯄ ꯃꯇꯥꯡꯗꯨꯗ, ꯑꯃꯨꯛ ꯆꯣꯡꯈꯠꯂꯛꯄ ꯃꯇꯥꯡꯗꯨꯗ ꯁꯟꯊꯤ ꯂꯩꯈꯨ ꯈꯤꯇꯪ ꯍꯥꯞꯆꯤꯟꯕꯤꯕ꯫ ꯑꯗꯨꯗꯤ ꯑꯔꯣꯏꯕꯤ ꯇꯥꯒꯩ ꯐꯔꯦ, ꯌꯥꯝ ꯐꯖꯔꯦ꯫ ꯑꯗꯨ ꯍꯧꯖꯤꯛ ꯐꯖꯅ ꯍꯧꯒꯠꯂꯛꯑꯦ ꯃꯪ꯫ ꯑꯗꯨꯒ ꯁꯤꯁꯤꯁꯨ ꯈꯤꯇꯪ ꯆꯞ ꯃꯥꯟꯅꯅ ꯑꯅꯤꯁꯤ ꯂꯦꯟꯈꯤꯕꯅꯦꯕ꯫ ꯑꯗꯨꯒ ꯈꯔ ꯈꯔ ꯍꯥꯞꯆꯤꯟꯕꯤꯕꯗ ꯌꯥꯝ ꯐꯖꯅ ꯍꯧꯒꯠꯂꯛꯑꯦ꯫ ꯍꯪꯒꯥꯝ ꯃꯆꯥ ꯃꯆꯥ ꯈꯔ ꯍꯨꯟꯖꯤꯟꯕꯅꯤ ꯏꯃꯥꯅ ꯁꯨꯝ꯫ "ꯑꯦ, ꯍꯪꯒꯥꯝ ꯃꯔꯨꯁꯨ ꯑꯗꯨ ꯌꯥꯝ ꯂꯩꯗꯨꯕꯨ ꯈꯔ ꯃꯆꯥ ꯃꯆꯥ ꯐꯣꯏꯗꯠꯂꯒ ꯑꯗꯨꯝ ꯆꯥꯊꯣꯛ ꯌꯥꯅꯕ ꯈꯤꯇꯪ ꯈꯤꯇꯪ ꯍꯨꯟꯖꯜꯂꯣꯅ" ꯍꯨꯟꯖꯟꯕꯅꯤ꯫ ꯁꯤꯁꯨ ꯑꯗꯨꯝ ꯍꯧꯔꯛꯑꯦ ꯐꯖꯅ꯫ ꯁꯤꯒꯤ ꯀꯩꯅꯣ ꯄꯨꯗꯤꯅꯥꯁꯦ, ꯁꯤ ꯀꯩꯅꯣ ꯇꯧ ꯇꯥꯔꯦ, ꯈꯤꯇꯪ ꯁꯟꯊꯤ ꯂꯩꯈꯣꯛ ꯍꯥꯞꯄꯤꯒꯦ꯫ ꯁꯧꯒ꯭ꯔꯤꯒꯁꯤꯗꯤ ꯑꯩ ꯀꯩꯝ ꯍꯥꯞꯇꯦꯕ, ꯁꯤꯗꯤ ꯃꯁꯥꯒꯤ ꯂꯩꯕꯥꯛꯇꯨ ꯈꯛꯇꯗꯅꯦ ꯊꯥꯔꯤꯁꯦ꯫ ꯑꯗꯨꯁꯨ ꯑꯗꯨꯝ ꯃꯨꯁꯨꯛ ꯃꯨꯅ ꯑꯗꯨꯝ ꯐꯔꯤ꯫ ꯑꯦ, ꯁꯧꯒ꯭ꯔꯤ ꯇꯤꯟ ꯇꯥꯔꯦꯍꯦ꯫ ꯁꯤꯗ ꯇꯤꯟ ꯇꯥꯕ ꯁꯧꯒ꯭ꯔꯤ ꯑꯃ ꯌꯥꯎꯔꯦꯅꯦ꯫ ꯑꯩꯗꯤ ꯉꯁꯥꯏꯒꯤꯕꯨ ꯎꯗꯦ, ꯃꯁꯤ ꯇꯣꯉꯥꯟꯅ ꯂꯧꯊꯣꯛꯇ ꯌꯥꯔꯔꯣꯏ꯫ ꯇꯨ ꯁꯤꯒꯤ ꯀꯩꯅꯣꯁꯦ ꯎꯕ꯭ꯔꯥ ꯌꯦꯡꯉꯨ꯫ ꯇꯨ ꯁꯤꯗ ꯉꯧꯔ ꯂꯩꯁꯦ꯫ ꯁꯤ ꯃꯃꯥꯡꯗꯁꯨ ꯁꯨꯃꯥꯏꯅ ꯇꯥꯕ ꯑꯃ ꯌꯥꯎꯈꯤꯕ, ꯃꯔꯨ ꯂꯣꯛꯄ ꯃꯇꯝꯗꯁꯨ ꯇꯥꯈꯤꯕꯅꯦ ꯁꯤ꯫ ꯑꯗꯨꯅ ꯇꯧꯔꯛꯏꯔꯥ ꯈꯪꯗꯦ꯫ ꯁꯤ ꯇꯣꯉꯥꯟꯅ ꯊꯝꯕꯤꯗ ꯌꯥꯔꯔꯣꯏ꯫ ꯁꯤ ꯑꯋꯥ ꯐꯗꯤꯒꯣꯝꯁꯦ, ꯁꯥ ꯃꯔꯣꯏꯁꯦ, ꯑꯅꯤꯁꯤꯗꯤ ꯐꯖꯅ ꯍꯧꯔꯤꯕꯅꯤ꯫ ꯍꯧ, ꯂꯥꯛꯑꯦ, ꯂꯥꯛꯑꯦ, ꯉꯥꯏꯈꯣ ꯄꯄꯥ, ꯁꯤꯗꯩꯗ ꯀꯩꯅꯣꯝ ꯅꯝꯃꯤ꯫ ꯃꯆꯥ ꯃꯆꯥ ꯃꯌꯥꯝꯁꯦ ꯁꯤ ꯈꯔ ꯀꯩꯅꯣ ꯍꯥꯞꯆꯤꯟꯕꯤ ꯇꯥꯔꯦ, ꯁꯟꯊꯤ ꯂꯩꯈꯣꯛ ꯈꯤꯇꯪ ꯍꯥꯞꯆꯤꯟꯕꯤ ꯇꯥꯔꯦ꯫ ꯁꯤꯁꯨ ꯚꯦꯔꯤ ꯒꯨꯗ, ꯚꯦꯔꯤ ꯒꯨꯗ꯫ ꯄꯣꯔꯛꯑꯣ, ꯐꯔꯦ, ꯐꯔꯦ, ꯁꯥꯇꯤꯟ ꯄꯣꯔꯛꯑꯗꯤ꯫ ꯁꯤꯒꯤꯁꯤꯁꯨ ꯄꯨꯂꯞ ꯊꯥꯕꯅꯦ꯫ ꯑꯗꯣ ꯑꯋꯥ ꯐꯗꯤꯒꯣꯝꯁꯦ ꯐꯅꯌꯥꯝ ꯀꯨꯏ ꯍꯧꯔꯝꯃꯒ, ꯅꯨꯃꯤꯠ 15ꯅꯤꯃꯨꯛꯁꯦ ꯍꯧꯔꯒ ꯐꯖꯅ ꯍꯧꯗꯧ ꯃꯥꯜꯂꯒ, ꯇꯨ ꯁꯤꯗꯩꯗ ꯉꯥꯡꯁꯤꯜꯂꯛꯏ ꯌꯧꯔꯕ꯫ ꯁꯨꯃꯥꯏꯅ ꯉꯥꯡꯁꯤꯜꯂ ꯉꯥꯡꯁꯤꯜꯂ ꯁꯤꯈꯤꯑꯕ꯫ ꯑꯗꯣ ꯁꯤ ꯑꯆꯧꯕꯁꯤꯕꯨꯗꯤ ꯍꯧꯔꯅꯦꯕ, ꯁꯤꯗꯤ ꯍꯧꯔꯅꯦꯕ꯫ ꯑꯗ ꯁꯨꯃꯥꯏꯅ ꯇꯧ, ꯁꯤꯗꯩꯗ ꯈꯔ ꯈꯔ ꯄꯤꯛꯁꯜꯂꯒ ꯁꯤ ꯀꯩꯅꯣ ꯇꯧꯔꯤꯁꯦ, ꯁꯤ ꯉꯥꯡꯉꯤꯁꯦ, ꯁꯨꯃꯥꯏꯅ ꯉꯥꯡꯁꯤꯜꯂ ꯉꯥꯡꯁꯤꯜꯂ ꯁꯤꯌꯦꯕ꯫ ꯇꯨ ꯁꯤꯗꯩꯁꯦ ꯌꯦꯜꯂꯣ, ꯄꯨꯔꯥ ꯌꯦꯜꯂꯣ ꯃꯆꯨ ꯆꯪꯉꯤꯁꯦ꯫ ꯁꯤ ꯌꯦꯜꯂꯣꯁꯦ ꯁꯨꯃꯥꯏꯅ ꯌꯦꯜꯂꯣ ꯇꯧꯁꯜꯂꯛꯏꯁꯦ, ꯃꯁꯤ ꯍꯤꯡꯕꯒꯤ ꯆꯥꯟꯁ ꯅꯦꯝꯃꯕꯅꯦ ꯁꯦ꯫ ꯑꯗꯨꯒ ꯁꯤ ꯑꯆꯧꯕ ꯑꯍꯨꯝ ꯃꯔꯤ, ꯑꯍꯨꯝ ꯃꯔꯤꯁꯤꯕꯨꯗꯤ ꯍꯤꯡꯒꯅꯤ꯫ ꯁꯤꯁꯨ ꯁꯟꯊꯤ ꯂꯩꯈꯨꯞ ꯈꯔ ꯍꯥꯞꯆꯤꯟꯕꯤꯒꯦ꯫ ꯍꯪꯒꯥꯝ ꯃꯆꯥ ꯁꯤꯗꯁꯨ ꯈꯔ ꯑꯩꯅ ꯍꯨꯟꯖꯟꯕꯅꯤ, ꯏꯃꯥꯅ ꯍꯨꯜꯂꯣ ꯍꯥꯏꯕꯗꯨꯗ꯫ ꯁꯤꯁꯨ ꯑꯃꯁꯤ ꯉꯁꯥꯏ ꯑꯃ ꯍꯨꯟꯕꯗꯨꯒ ꯁꯤꯒꯗꯤ ꯍꯌꯦꯡ ꯈꯔ ꯆꯥꯎꯔꯒ ꯆꯔꯥ ꯑꯃꯗꯤ ꯆꯥꯅꯕ ꯌꯥꯏ꯫ ꯃꯔꯛꯁꯤꯗ ꯁꯧꯒ꯭ꯔꯤꯔ, ꯁꯧꯒ꯭ꯔꯤ ꯅꯠꯇꯦ, ꯁꯤ ꯅꯥꯄꯤ ꯑꯃ ꯍꯧꯒꯠꯂꯦ꯫ ꯈꯥꯃꯦꯟ ꯑꯁꯤꯟꯕ ꯁꯤ ꯐꯨꯛꯇꯠꯂꯅꯤ꯫ ꯂꯣꯏꯅ ꯀꯩꯅꯣ ꯇꯧꯈ꯭ꯔꯕꯅꯤ, ꯉꯔꯥꯡ ꯂꯣꯏ ꯍꯦꯛꯇꯠꯈ꯭ꯔꯦ꯫ ꯈꯥꯃꯦꯟ ꯑꯁꯤꯟꯕ ꯇꯔꯨꯛꯂ ꯇꯔꯦꯠꯂ ꯄꯥꯟꯕꯅꯤ, ꯂꯣꯏ ꯃꯨꯜꯂꯦ ꯆꯞ ꯃꯥꯟꯅꯅ ꯃꯇꯝ ꯑꯃꯇꯗ꯫ ꯑꯗꯨꯅ ꯁꯤꯃ ꯐꯨꯛꯇꯠꯂꯅꯤ꯫ ꯑꯩꯁ, ꯁꯧꯒ꯭ꯔꯤ ꯇꯤꯟ ꯂꯥꯛꯄꯁꯤꯗꯤ ꯅꯨꯡꯉꯥꯏꯇꯦꯍꯦ꯫ ꯍꯥꯏꯗꯤ ꯌꯥꯝ ꯊꯥꯖꯗꯅ ꯁꯧꯒ꯭ꯔꯤꯗꯨꯁꯨ ꯐꯖꯔꯀꯥꯟꯗ ꯑꯩꯈꯣꯏ ꯀꯩꯅꯣꯁꯦ, ꯁꯧꯒ꯭ꯔꯤꯒ ꯃꯌꯥꯡꯇꯣꯟꯒꯁꯦ ꯍꯦꯛꯇ ꯃꯌꯥꯝ ꯌꯥꯝꯕꯅꯦꯕ, ꯍꯥꯏꯗꯤ ꯂꯣꯏ ꯍꯧꯒꯠꯂꯛꯇꯅ꯫ ꯑꯗꯣ ꯀꯩꯅꯣ ꯇꯧꯋꯦ, ꯑꯩꯈꯣꯏꯅ ꯑꯍꯥꯟꯕ ꯁꯧꯒ꯭ꯔꯤ ꯊꯣꯡꯕꯒ ꯆꯥꯕꯁꯦ, ꯍꯥꯏꯗꯤ ꯂꯩꯕꯥꯛꯇꯨ ꯑꯩꯈꯣꯏ ꯁꯤꯗ ꯂꯩꯇꯕꯅꯤꯅ, ꯑꯀꯛꯅꯕ ꯁꯤ ꯈꯔ ꯈꯛꯇꯅꯤ, ꯂꯩꯕꯥꯛꯇꯨ ꯂꯧꯐꯝ ꯂꯩꯇ꯭ꯔꯕꯅꯤꯅ ꯍꯧꯖꯤꯛꯇꯤ ꯌꯥꯝꯅ ꯊꯥꯖꯤꯜꯂꯛꯑꯒ ꯆꯥꯎꯁꯤꯜꯂꯛꯑꯒꯗꯤ ꯀꯩꯝꯇ ꯀꯩꯅꯣ ꯇꯧꯕ ꯉꯝꯃꯔꯣꯏ, ꯀꯗꯥꯏ ꯊꯥꯔꯅꯤ ꯈꯟꯕꯩ ꯑꯩꯈꯣꯏꯅ ꯁꯧꯒ꯭ꯔꯤꯁꯦ ꯃꯆꯥ ꯀꯩꯅꯣ ꯇꯧꯕꯗꯤ ꯌꯥꯝꯕꯗꯨꯗ ꯄꯨꯂꯞ ꯄꯨꯂꯞ ꯄꯥꯝꯕꯤ ꯑꯣꯏꯅ ꯂꯣꯏ ꯐꯨꯛꯇꯠꯂ ꯐꯨꯛꯇꯠꯂ ꯆꯥꯊꯣꯛꯄꯅꯦꯕ꯫ ꯅꯣꯡꯃꯗ ꯃꯔꯤ ꯃꯉꯥ, ꯃꯔꯤ ꯃꯉꯥ ꯑꯗꯨꯃꯥꯏꯅ ꯂꯣꯏ ꯐꯨꯛꯇꯠꯂꯒ ꯍꯧꯖꯤꯛꯇꯤ ꯄꯥꯝꯕꯤꯁꯦ ꯀꯥ ꯍꯦꯟꯅ ꯌꯥꯝꯗ꯭ꯔꯦ꯫ ꯊꯣꯏꯊꯣꯏꯁꯤꯁꯨꯅꯦ, ꯉꯔꯥꯡꯗꯒꯤ ꯃꯁꯥ ꯉꯝꯗ ꯂꯩꯕꯗꯣ, ꯑꯗꯣ ꯑꯩ ꯁꯤ ꯃꯊꯛ ꯀꯥꯈꯠꯈꯤꯕ ꯎꯕꯗꯨꯗ ꯃꯥꯁꯨ ꯀꯥꯈꯠꯂꯛꯀꯦꯅ ꯀꯥꯈꯠꯂꯛꯏꯅꯦ꯫ ꯃꯁꯥꯗꯣ ꯅꯨꯡꯉꯥꯏꯇ꯭ꯔꯕꯅꯤꯅ ꯃꯥꯁꯨ ꯅꯤꯡꯉꯥꯏ ꯇꯧꯔꯦ꯫ ꯆꯣ, ꯃꯃꯥꯏ ꯃꯅꯥꯛꯇ ꯂꯩꯔꯝꯃꯣ, ꯄꯄꯥ ꯂꯥꯛꯑꯗꯧꯅꯤ꯫ ꯑꯁ, ꯌꯦꯟꯗꯦꯝꯁꯦ ꯌꯦꯡꯉꯨ, ꯌꯦꯟꯗꯦꯝ ꯆꯥꯔꯥ ꯃꯆꯥ ꯃꯆꯥ ꯍꯧꯔꯤꯕ ꯃꯌꯥꯝꯁꯦ ꯌꯦꯡꯉꯨ꯫ ꯌꯦꯟꯗꯦꯝ ꯄꯥꯝꯃꯒꯁꯨ ꯌꯦꯟꯗꯦꯝꯗꯤ ꯁꯨꯡꯋꯥꯠ ꯋꯥꯠꯂꯔꯣꯏ꯫ ꯁꯤꯗꯤ ꯑꯩꯅ ꯁꯦꯝꯕ ꯍꯨꯟꯕꯒꯤ ꯃꯊꯧ ꯇꯥꯗ꯭ꯔꯦ, ꯄꯪꯍꯧꯗ ꯍꯧꯕꯤꯅꯤ꯫ ꯁꯤꯗꯤ ꯐꯨꯛꯇꯠꯄ ꯉꯝꯗꯕꯤꯅꯤ꯫ ꯍꯥꯏꯗꯤ ꯍꯦꯛ ꯐꯨꯛꯇꯠꯄꯒ ꯑꯃꯨꯛ ꯍꯦꯛꯇ ꯂꯣꯏ ꯍꯧꯒꯠꯂꯛꯄꯅꯦ꯫ ꯇꯧꯔꯤ ꯌꯦꯡꯉꯨ, ꯌꯦꯟꯗꯦꯝ ꯆꯥꯔꯥ ꯃꯌꯥꯝꯁꯦ꯫ ꯁꯤ ꯌꯦꯟꯗꯦꯝꯗꯤ ꯍꯨꯟꯕ ꯅꯥꯏꯅꯗ꯭ꯔꯦ꯫ ꯁꯤꯗ ꯇꯧꯔꯦ꯫ ꯑꯁꯣꯝꯗꯁꯨ ꯃꯌꯥꯝ ꯍꯧꯔꯤ ꯌꯦꯟꯗꯦꯝ꯫ ꯑꯁꯤꯗꯁꯨ ꯌꯦꯟꯗꯦꯝ ꯆꯥꯔꯥ ꯄꯥꯝꯕꯒꯤꯗꯤ ꯑꯦꯅꯤ ꯇꯥꯏꯝ ꯂꯧꯕ ꯌꯥꯔꯦ꯫ ꯑꯗꯨꯒ ꯃꯌꯥꯡꯇꯣꯟꯒꯤꯁꯨ ꯍꯧꯖꯤꯛ ꯃꯌꯥꯡꯇꯣꯟꯗꯤ ꯃꯌꯥꯝ ꯍꯧꯔꯤꯕꯀꯣ꯫ ꯃꯌꯥꯡꯇꯣꯟꯗꯤ ꯀꯩꯁꯨ ꯃꯤ ꯑꯃꯅ ꯀꯩꯁꯨ ꯄꯥꯝꯕꯤ ꯃꯉꯥ ꯇꯔꯨꯛ ꯀꯩꯁꯨ ꯊꯥꯔꯣꯏꯗꯅ꯫ ꯑꯗꯨꯅ ꯄꯥꯝꯕꯤ ꯑꯅꯤ ꯑꯍꯨꯝ, ꯑꯅꯤ ꯑꯍꯨꯝ ꯂꯧꯔꯁꯨ, ꯃꯉꯥ ꯇꯔꯨꯛ ꯂꯧꯒꯦꯁꯨ ꯂꯧ꯫ ꯑꯗꯣ ꯄꯥꯝꯕꯤ ꯑꯅꯤ ꯑꯍꯨꯝ, ꯑꯅꯤ ꯑꯍꯨꯝ ꯂꯧꯔꯒꯁꯨ ꯃꯌꯥꯡꯇꯣꯟꯗꯤ ꯈꯔ ꯌꯥꯝꯃꯤ꯫ ꯑꯗꯨꯒ ꯑꯩꯅ ꯑꯩꯒꯤ ꯚꯤꯗꯤꯑꯣꯁꯤꯡꯗ "ꯍꯥꯔ ꯍꯥꯞꯄ, ꯍꯥꯔ ꯍꯥꯞꯄ" ꯍꯥꯏꯕ ꯋꯥꯍꯩꯁꯦ ꯌꯥꯝ ꯇꯣꯏꯅ ꯍꯥꯏꯕꯅꯦꯕꯀꯣ꯫ ꯍꯥꯔ ꯍꯥꯏꯁꯦ ꯑꯩꯈꯣꯏ ꯀꯦꯃꯤꯀꯦꯜꯒꯤ ꯐꯔꯇꯤꯂꯥꯏꯖꯔꯗꯨ ꯅꯠꯇꯦꯕ, ꯌꯨꯔꯤꯌꯥ ꯄꯣꯇꯥꯁꯀꯅ ꯂꯩꯕꯗꯣ, ꯑꯗꯨ ꯗꯥꯏꯃꯣꯟꯒ ꯂꯩꯕꯗꯣ, ꯑꯗꯨ ꯑꯝꯇ ꯅꯠꯇꯦꯕ ꯑꯩꯅ ꯍꯥꯏꯁꯦ꯫ ꯀꯩꯅꯣꯗꯨꯅꯦꯕ, ꯁꯟꯊꯤ ꯂꯩꯀꯨꯞ, ꯂꯩꯕꯥꯛ ꯂꯩꯍꯥꯎꯗꯨꯅꯦꯕ꯫ ꯁꯨꯝ ꯆꯤꯟꯗ ꯍꯥꯔ ꯍꯥꯏꯕꯒꯤ ꯍꯩꯅꯕꯤ ꯂꯩꯈꯤꯕꯒꯤ ꯁꯨꯝ ꯍꯥꯔ, ꯍꯥꯔ ꯍꯥꯏꯕꯩ ꯋꯥꯅꯦꯕꯀꯣ꯫ ꯑꯩꯅ ꯊꯥꯔꯤꯕ ꯄꯣꯠꯁꯤꯡꯁꯦ ꯑꯣꯔꯒꯥꯅꯤꯛ ꯉꯥꯛꯇꯅꯦꯕ, ꯍꯥꯏꯗꯤ ꯀꯦꯃꯤꯀꯦꯜ ꯑꯝꯇ ꯌꯨꯁ ꯇꯧꯗꯦꯕ, ꯁꯤꯖꯤꯟꯅꯗꯦꯕ꯫ ꯀꯩꯅꯣ ꯇꯧꯔꯀꯥꯟꯗ ꯑꯩꯈꯣꯏꯒꯤ ꯇꯤꯟ ꯇꯥꯔꯛꯑꯒꯁꯨ ꯑꯩꯁꯤ ꯄꯣꯠ ꯊꯥꯐꯝꯁꯤꯒꯤ ꯃꯅꯥꯛꯇ ꯅꯤꯝ ꯃꯅꯥ ꯍꯧꯔꯤꯁꯦ, ꯁꯤꯒꯤ ꯅꯤꯝ ꯃꯅꯥꯁꯦ ꯍꯦꯛꯑꯒ ꯑꯩꯈꯣꯏꯒꯤ ꯅꯩꯈꯥꯏꯔꯒ ꯏꯁꯤꯡꯗ ꯇꯤꯡꯉꯒ ꯑꯗꯨ ꯆꯥꯏꯕꯒꯨꯝꯕ, ꯑꯗꯒꯤ ꯄꯥꯝꯕꯤ ꯃꯈꯣꯡꯗ ꯈꯔ ꯍꯥꯞꯆꯤꯟꯕ, ꯑꯗꯨꯃꯥꯏꯅ ꯇꯧꯔꯒ ꯀꯩꯅꯣ ꯇꯧꯕꯅꯦꯕ꯫ ꯐꯕꯁꯨ ꯌꯥꯎꯋꯤ, ꯐꯠꯇ꯭ꯔꯒꯅ ꯑꯗꯨ ꯂꯧꯊꯣꯛꯑꯒ ꯄꯥꯝꯕꯤꯗꯨ ꯅꯨꯡꯁꯥꯗ ꯀꯪꯍꯜꯂ ꯃꯩ ꯊꯥꯗꯣꯛꯄꯒꯨꯝꯕ, ꯑꯗꯨꯃꯥꯏꯅ ꯇꯧꯕꯅꯦ꯫ ꯁꯤꯒꯤꯁꯦ ꯑꯁꯣꯝ ꯅꯥꯀꯟꯗ ꯇꯣꯉꯥꯟꯅ ꯊꯝꯃꯒ ꯑꯝꯇ ꯅꯤꯝ ꯃꯅꯥ ꯀꯩꯀꯩ ꯍꯥꯞꯄꯒ ꯐꯕ꯭ꯔꯅ ꯌꯦꯡꯒꯦ ꯃꯁꯤ, ꯅꯠꯇ꯭ꯔꯗꯤ ꯂꯣꯏꯅꯃꯛ ꯂꯥꯟꯖꯟꯅꯔꯗꯤ ꯐꯔꯛ ꯇꯥꯅꯤ꯫ ꯂꯥꯟꯖꯜꯂꯛꯇ꯭ꯔꯤꯉꯩ ꯑꯇꯩꯗꯤ ꯌꯥꯎꯗ ꯆꯠꯂ ꯇꯥꯕ꯫ ꯑꯩꯅ ꯍꯟꯗꯛꯁꯦ ꯀꯩꯅꯣ ꯇꯧꯕꯗ ꯊꯦꯡ ꯊꯦꯡꯅ ꯀꯥꯈꯠꯂꯛꯄꯗ ꯁꯥꯏꯌꯦꯅ ꯄꯥꯛ ꯀꯥꯈꯠꯂꯛꯇꯕꯗꯨꯗ ꯎꯍꯧꯗ꯭ꯔꯦꯅꯦ ꯑꯍꯥꯟꯕ ꯇꯥꯔꯛꯄꯩꯗꯨꯗ꯫ ꯃꯃꯥꯡꯗ ꯁꯤꯗꯁꯨ ꯄꯥꯝꯕꯤ ꯃꯆꯥ ꯑꯃꯅꯤ ꯌꯥꯎꯔꯛꯄꯅꯦꯕ, ꯑꯗꯨꯗꯤ ꯑꯩꯅ ꯐꯨꯛꯇꯠꯈ꯭ꯔꯦꯕ꯫ ꯃꯇꯝꯗꯨꯗꯤ ꯁꯧꯒ꯭ꯔꯤ ꯄꯥꯝꯕꯤꯅ ꯋꯥꯏ ꯆꯥꯏꯕ꯫ ꯃꯌꯥꯡꯇꯣꯟ ꯃꯅꯝꯁꯦ꯫ ꯆꯦꯈꯥꯎꯁꯦ ꯂꯣꯏ ꯄꯣꯛꯈꯥꯏ ꯂꯩꯔꯝꯃꯦ꯫ ꯅꯨꯡꯁꯥ ꯈꯨꯁꯥꯁꯦ꯫ ꯅꯨꯡꯁꯥ ꯁꯥꯕꯁꯤꯗꯕ꯫ ꯃꯥ ꯈꯥꯡꯉꯝꯗ꯭ꯔꯦ꯫ ꯑꯩꯈꯣꯏꯒꯤꯁꯤꯅ ꯀꯩꯅꯣꯒꯤ ꯆꯨꯝꯅ ꯄꯥꯝꯕꯤ ꯊꯥꯅꯕ ꯆꯦꯈꯥꯎ ꯁ꯭ꯄꯦꯁꯦꯜꯗꯨ ꯅꯠꯇꯕꯅꯤꯅꯕ꯫ ꯑꯁ, ꯈꯨꯠꯅꯒ ꯁꯣꯛ ꯌꯥꯕꯖꯥꯠ ꯅꯠꯇꯦ, ꯕꯔ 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 ꯇꯠꯂꯤꯁꯦ꯫ ꯆꯦꯈꯥꯎꯁꯦ ꯈꯔꯗꯤ ꯆꯦꯟꯗꯤ ꯆꯦꯟꯈ꯭ꯔꯕꯅꯤ꯫ ꯑꯁꯤꯒꯤ ꯑꯉꯧꯕꯁꯦ, ꯁꯤꯁꯨ ꯅꯨꯡꯁꯥꯗ ꯌꯥꯝ ꯈꯥꯡꯉꯦ, ꯁꯤꯁꯨ ꯈꯔ ꯂꯩꯕ ꯐꯩꯕ꯫ ꯁꯤꯒꯤ ꯑꯄꯥꯕꯁꯦ, ꯑꯃꯗꯨꯗꯤ ꯇꯥꯡꯉꯦꯕ ꯆꯦꯈꯥꯎꯗꯣ꯫ ꯑꯗꯨꯅ ꯑꯩꯈꯣꯏꯅ ꯇꯧꯔꯤꯁꯦ ꯑꯍꯣꯡꯕꯁꯨ ꯊꯤꯕ, ꯅꯨꯡꯁꯥꯁꯤꯗꯤ ꯌꯦꯡꯉꯨ ꯂꯣꯏ ꯀꯪꯁꯤꯜꯂꯤ꯫ ꯐꯁꯨ ꯐꯒꯗꯕ꯫ ꯐꯁꯨ ꯐꯒꯗꯕ꯫ ꯍꯣꯡꯁꯨ ꯍꯣꯡꯕ꯫ ꯑꯩꯈꯣꯏꯒꯤ ꯐꯤ ꯌꯥꯟꯅꯕꯗ ꯑꯐꯕꯁꯨ ꯑꯐꯕ, ꯑꯍꯣꯡꯕꯁꯨ ꯑꯍꯣꯡꯕ ꯍꯥꯏꯕꯗ ꯂꯥꯁꯇ ꯌꯣꯠꯄꯤ ꯑꯣꯏꯅ ꯄꯤꯔꯛꯄꯗꯣ, ꯍꯦꯡꯒꯔꯒꯤ ꯃꯍꯨꯠꯇ, ꯑꯗꯨꯒꯤ ꯃꯑꯣꯡꯗ ꯑꯩꯈꯣꯏ ꯇꯧꯔꯤꯁꯦ꯫ ꯕꯕꯥ꯫ ꯑꯗꯩ ꯁꯤꯁꯦ ꯃꯁꯥ ꯁꯥꯕ ꯈꯔ ꯍꯜꯂꯦ, ꯑꯗꯨꯗꯤ ꯃꯥꯒꯤ ꯍꯧꯅꯕꯤꯗꯣ ꯇꯧꯔꯦ꯫ ꯑꯩꯈꯣꯏꯁꯦ ꯀꯝꯄꯣꯁꯅꯦ, ꯀꯝꯄꯣꯁ꯫ ꯁꯤ ꯃꯔꯛ ꯃꯔꯛꯇ ꯈꯔ ꯈꯔ ꯍꯥꯞꯄꯤ, ꯑꯇꯩꯗꯤ ꯀꯩꯝ ꯍꯥꯞꯇꯦ꯫ ꯑꯩꯈꯣꯏꯒꯤ ꯀꯦꯃꯤꯀꯦꯜꯗꯤ ꯑꯝꯇ ꯍꯥꯞꯇꯦ, ꯀꯦꯃꯤꯀꯦꯜ ꯐꯔꯇꯤꯂꯥꯏꯖꯔꯗꯤ ꯑꯝꯇ ꯍꯥꯞꯇꯦ꯫ ꯁꯤꯁꯨ ꯃꯃꯤꯡ ꯈꯛꯇꯪꯒꯤꯅꯦ ꯍꯥꯞꯄꯤꯁꯦ꯫ ꯁꯤꯁꯨ ꯃꯃꯤꯡ ꯈꯛꯇꯒꯤꯅꯤ꯫ ꯂꯣꯏꯈꯤꯗ꯭ꯔꯥꯅ꯫ ꯑꯗꯣ ꯑꯩꯅ ꯄ꯭ꯔꯀꯥꯁꯇ ꯑꯃ ꯂꯧꯕꯤꯔꯛꯑꯣ ꯍꯥꯏꯕꯅꯦ, ꯃꯥ ꯁꯪꯗꯕꯅꯤ꯫ ꯑꯩꯈꯣꯏ ꯍꯥꯟꯅꯒꯤ ꯄꯦꯀꯤꯡ ꯑꯆꯧꯕ ꯑꯃꯁꯨ ꯂꯩ꯫ ꯂꯩꯔꯤꯌꯦ, ꯄꯦꯀꯤꯡ ꯑꯆꯧꯕ ꯑꯃ ꯂꯩꯔꯤ꯫ ꯁꯧꯒ꯭ꯔꯤ ꯄꯥꯝꯕꯤ ꯑꯃꯁꯨ ꯍꯧꯔꯛꯏ ꯇꯧꯔꯤꯁꯦ꯫ ꯁꯤ ꯈꯔ ꯆꯥꯏꯕꯤꯅꯤꯡꯕ꯫ ꯁꯤ ꯏꯁꯤꯡ ꯆꯥꯏꯔꯒ ꯃꯥ ꯇꯧꯁꯤ ꯆꯠꯆꯒꯅꯤ꯫ ꯑꯩꯈꯣꯏꯒꯤ ꯍꯤꯡꯒꯣꯜꯁꯦ ꯚꯤꯗꯤꯑꯣꯗ ꯎꯕꯗꯗꯤ ꯌꯥꯝ ꯌꯥꯝꯃꯝꯒꯅꯤꯕ, ꯌꯥꯝ ꯌꯥꯝꯅ ꯎꯕꯗꯣ꯫ ꯑꯗꯣ ꯀꯩꯁꯨ ꯌꯥꯝꯅ ꯌꯥꯝꯕꯗꯤ ꯅꯠꯇꯦ, ꯀꯌꯥꯝ ꯌꯥꯝꯅꯗꯤ ꯊꯥꯅꯤꯡꯉꯤ ꯊꯥꯐꯝꯁꯦ꯫ ꯂꯩꯕꯥꯛ ꯍꯣꯡꯒꯠꯄꯁꯤꯅ꯫ ꯂꯩꯕꯥꯛ ꯂꯧꯐꯝ ꯂꯩꯇ꯭ꯔꯕ ꯍꯧꯖꯤꯛ? ꯍꯣꯡꯒꯠꯄꯗꯨꯗꯤ ꯀꯩꯝ ꯅꯠꯇꯦꯕꯀꯣ, ꯋꯥꯖꯔꯁꯨ ꯍꯣꯡꯒꯠꯀꯦ ꯍꯥꯏꯔꯝꯅꯤ꯫ ꯂꯩꯕꯥꯛ ꯂꯧꯐꯝ ꯂꯩꯇ꯭ꯔꯦ ꯍꯧꯖꯤꯛ꯫ ꯁꯧꯒ꯭ꯔꯤ ꯄꯥꯝꯕꯤ ꯃꯆꯥ ꯑꯃꯁꯨ ꯍꯧꯒꯠꯂꯛꯑꯦ꯫ ꯀꯩꯅꯣꯅ, ꯑꯉꯥꯡꯗꯨ ꯃꯃꯥꯡꯒꯤ ꯚꯤꯗꯤꯑꯣꯁꯤꯡꯗ ꯍꯥꯏꯔꯛꯄꯗ, "ꯃꯅꯤꯄꯨꯔꯤ ꯈꯔ ꯇꯝꯕꯤꯌꯣ, ꯃꯌꯥꯡ ꯑꯣꯟꯈꯤ ꯇꯥꯔꯦ"ꯒ ꯍꯥꯏꯔꯛꯄꯁꯨ ꯌꯥꯎꯋꯦ꯫ ꯑꯗꯣ ꯃꯩꯇꯩꯔꯣꯟ ꯇꯝꯕꯤꯌꯣ ꯍꯥꯏꯗꯨꯗꯤ ꯃꯌꯥꯝ ꯍꯥꯏꯔꯛꯑꯦꯕꯀꯣ꯫ ꯑꯗꯣ ꯃꯩꯇꯩꯔꯣꯟꯁꯨ ꯍꯩꯌꯦꯕ ꯃꯥ꯫ ꯑꯗꯣ ꯀꯩꯗꯧꯒꯦꯕꯨ, ꯍꯧꯖꯤꯛ ꯃꯥ ꯄ꯭ꯂꯦ ꯁ꯭ꯀꯨꯜꯗ ꯆꯠꯄ ꯍꯧꯔꯦꯕ꯫ ꯑꯗ ꯃꯩꯇꯩꯔꯣꯟꯁꯨ ꯈꯔ ꯍꯩꯕ, ꯑꯗꯒꯤ ꯍꯤꯟꯗꯤꯁꯨ ꯈꯔ ꯈꯔ ꯍꯩꯕꯗꯨꯗ ꯁ꯭ꯀꯨꯜꯗ ꯌꯥꯝꯅ ꯀꯩꯅꯣ ꯃꯥꯁꯦ ꯀꯟꯐ꯭ꯌꯨꯁ ꯑꯣꯏꯕ ꯍꯥꯏꯇꯥꯔꯦ ꯉꯥꯡꯕꯗ꯫ ꯃꯤꯛꯁ ꯇꯧꯔꯒ ꯉꯥꯡꯕꯗꯨꯗ ꯁ꯭ꯀꯨꯜꯗ ꯈꯔ ꯄ꯭ꯔꯣꯕ꯭ꯂꯦꯝ ꯂꯩꯕ꯫ ꯑꯗꯨ ꯂꯩꯕꯗꯨꯒꯤ ꯀꯩꯗꯧꯒꯦꯕꯨ ꯍꯤꯟꯗꯤꯁꯦ ꯈꯔ ꯉꯥꯡꯍꯜꯂꯒ, ꯀꯩꯅꯣ ꯇꯧꯔꯀꯥꯟꯗ ꯈꯔ ꯐꯖꯅ ꯍꯩꯈꯤꯁꯅꯨ꯫ ꯍꯥꯏꯗꯤ ꯃꯥ ꯄꯤꯛꯁꯨ ꯌꯥꯝ ꯄꯤꯛꯏꯗꯅ, ꯃꯥ ꯍꯧꯖꯤꯛ ꯀꯩꯁꯨ ꯒ꯭ꯌꯥꯟ ꯇꯥꯗ꯭ꯔꯤꯕꯀꯣ꯫ ꯑꯗꯨꯗꯨꯅ ꯁ꯭ꯀꯨꯜꯗꯨꯗ ꯄ꯭ꯔꯣꯕ꯭ꯂꯦꯝ ꯂꯩꯕꯗꯨꯗ, ꯍꯤꯟꯗꯤꯁꯦ ꯈꯔ ꯉꯥꯡꯍꯜꯂꯀꯥꯟꯗ ꯄꯥꯎ ꯐꯥꯎꯅꯕ ꯈꯣꯠꯄꯗꯣ ꯐꯖꯅ ꯍꯤꯟꯗꯤꯗ ꯉꯝꯃꯀꯥꯟꯗ, ꯃꯩꯇꯩꯂꯣꯟꯗꯤ ꯑꯗꯨꯝ ꯑꯩꯈꯣꯏ ꯌꯨꯝꯗ ꯃꯅꯤꯄꯨꯔꯤ ꯑꯗꯨꯝ ꯉꯥꯡꯅꯩ, ꯑꯗꯨꯒ ꯃꯩꯇꯩꯂꯣꯟꯁꯨ ꯃꯥ ꯑꯗꯨꯝ ꯍꯩ꯫ ꯑꯉꯥꯡꯅꯤꯅ ꯂꯣꯟꯕꯨꯗꯤ ꯂꯣꯏ ꯁꯨꯅ ꯍꯩꯇ꯭ꯔꯤ, ꯃꯩꯇꯩꯂꯣꯟꯁꯨ ꯐꯖꯅ ꯍꯩꯇ꯭ꯔꯤ, ꯍꯤꯟꯗꯤꯁꯨ ꯐꯖꯅ ꯍꯩꯇ꯭ꯔꯤꯕꯀꯣ, ꯆꯍꯤ 3.5 ꯈꯛꯇ ꯉꯥꯏꯔꯤꯕ ꯃꯥ꯫ ꯑꯗꯨꯅ ꯀꯩꯅꯣ ꯇꯧꯅꯤ, ꯃꯩꯇꯩꯂꯣꯟꯁꯨ ꯍꯩꯍꯟꯗ ꯌꯥꯄꯣꯟꯇꯦ꯫ ꯑꯩꯈꯣꯏ ꯀꯩꯗꯧꯕꯩ ꯍꯩꯍꯜꯂꯣꯏꯗꯣꯏꯅꯣ? ꯃꯩꯇꯩ ꯑꯣꯏꯔꯒ ꯃꯩꯇꯩꯂꯣꯟ ꯀꯃꯥꯏꯅ ꯍꯩꯔꯣꯏꯗꯣꯏꯅꯣ? ꯑꯗꯨꯅ ꯀꯩꯅꯣ ꯇꯧꯅꯤ, ꯂꯣꯏ ꯍꯩꯍꯟꯅꯤ, ꯃꯩꯇꯩꯂꯣꯟꯁꯨ ꯍꯩꯍꯟꯅꯤ꯫ ꯑꯗꯨꯒ ꯑꯩꯈꯣꯏꯒꯤ ꯁꯤꯗ ꯃꯄꯥꯟꯂꯣꯝꯗ ꯂꯩꯔꯕꯅꯤꯅ ꯃꯥ ꯂꯥꯏꯔꯤꯛ ꯇꯝꯕꯗꯣ ꯃꯩꯇꯩꯂꯣꯟꯗꯤ ꯉꯥꯡꯕ ꯌꯥꯗꯕꯅꯤꯅ ꯃꯇꯣꯟꯗꯀꯣ, ꯑꯗꯨꯒꯤ ꯍꯤꯟꯗꯤꯗꯣ ꯁꯨꯃꯥꯏꯅ ꯉꯥꯡꯍꯟꯕꯅꯦꯕ꯫ ꯑꯩꯈꯣꯏꯅ ꯃꯥ ꯀꯩꯅꯣ, ꯍꯤꯟꯗꯤꯗ ꯑꯌꯥꯝꯕ ꯉꯥꯡꯅꯕꯅ ꯑꯗꯨꯃꯥꯏꯅ ꯇꯧꯕ ꯅꯠꯇꯦꯕ꯫ ꯑꯗꯨꯅ ꯃꯌꯥꯝꯅ ꯂꯥꯟꯅ ꯂꯧꯕꯤꯒꯅꯣꯕ, ꯍꯥꯏꯗꯤ ꯑꯉꯥꯡꯁꯦ ꯃꯩꯇꯩꯂꯣꯟ ꯍꯩꯇ ꯇꯥꯔꯦꯒ ꯍꯥꯏꯕꯗꯣ, ꯑꯗꯨꯒꯤ ꯁꯨꯝꯅ ꯀꯩꯅꯣ ꯇꯧꯅ ꯍꯥꯏꯖꯍꯧꯕꯅꯤꯗ꯫ ꯑꯗꯨꯅ ꯑꯗꯨꯃꯥꯏꯅ ꯃꯌꯥꯝꯅ ꯃꯩꯇꯩꯂꯣꯟꯒ ꯍꯩꯍꯟꯅꯤꯡꯉꯤꯗꯣ ꯌꯥꯝ ꯅꯨꯡꯉꯥꯏꯌꯦꯕ ꯇꯥꯕꯗ꯫ ꯑꯩꯈꯣꯏ ꯏꯁꯥꯃꯛꯅ ꯃꯩꯇꯩ ꯑꯣꯏꯔꯒ ꯀꯃꯥꯏꯅ ꯑꯩꯈꯣꯏꯒꯤ ꯏꯁꯥꯒꯤ ꯏꯔꯣꯟꯕꯨꯗꯤ ꯍꯩꯍꯜꯂꯣꯏꯗꯣꯏꯅꯦꯕ, ꯅꯠꯇ꯭ꯔꯥ? ꯑꯗꯨꯅꯤꯗ꯫ ꯍꯥꯏꯗꯤ ꯀꯃꯦꯟꯗꯣ ꯑꯃꯅꯤꯈꯛ ꯅꯠꯇꯦꯕ, ꯌꯥꯝ ꯌꯥꯝꯃꯦꯕ ꯂꯥꯛꯄꯗꯣ꯫ ꯀꯩꯅꯣ, ꯑꯉꯥꯡꯁꯦ ꯃꯩꯇꯩꯂꯣꯟ ꯈꯔ ꯇꯝꯍꯜꯂꯨ, ꯍꯤꯟꯗꯤ ꯉꯥꯛꯇ ꯉꯥꯡꯈꯤ ꯇꯥꯔꯦ ꯍꯥꯏꯕꯗꯣ꯫ ꯃꯩꯇꯩꯂꯣꯟ ꯍꯩꯁꯨ ꯍꯩ, ꯑꯗꯨꯒ ꯇꯝꯗꯕꯁꯨ ꯌꯥꯔꯣꯏ꯫ ꯃꯥ ꯈꯪꯕꯕꯨꯗꯤ ꯐꯖꯅ ꯍꯩ, ꯍꯤꯟꯗꯤꯁꯨ ꯃꯩꯇꯩꯂꯣꯟꯁꯨ ꯌꯥꯝ ꯃꯌꯦꯛ ꯁꯦꯡꯅ ꯑꯃꯐꯥꯎ ꯍꯩꯇ꯭ꯔꯤꯕ ꯑꯅꯤꯃꯛ꯫ ꯄꯤꯗꯅ ꯌꯥꯝꯅ꯫ ꯑꯗꯨꯅ ꯍꯩꯕꯗꯤ ꯂꯣꯏ ꯍꯩꯍꯟꯗ ꯌꯥꯄꯣꯟꯇꯦꯗ ꯏꯁꯥꯒꯤ ꯀꯩꯅꯣ ꯇꯧꯕꯗ꯫ ꯑꯗꯨ ꯍꯥꯏꯖꯍꯧꯒꯦ ꯇꯧꯕꯅꯦ꯫ ꯃꯔꯛꯇ ꯁꯧꯒ꯭ꯔꯤ ꯃꯔꯨꯒ ꯌꯥꯎꯗ꯭ꯔꯕꯣ? ꯌꯥꯎꯗ꯭ꯔꯦ꯫ ꯁꯧꯒ꯭ꯔꯤ ꯃꯔꯨꯁꯦ ꯈꯜꯂꯒ ꯂꯣꯏ ꯍꯨꯟꯖꯟꯈ꯭ꯔꯕꯅꯦꯕ꯫ ꯅꯍꯥꯟ ꯁꯤꯗ ꯁ꯭ꯋꯥꯏꯗ ꯍꯨꯟꯖꯟꯕꯗꯣ ꯑꯣꯏꯔꯝꯒꯅꯤ꯫ ꯄꯨꯂꯞꯅ ꯍꯨꯟꯈꯤꯕꯗꯣ꯫ ꯁꯧꯒ꯭ꯔꯤꯗꯣ ꯃꯔꯨ ꯂꯩꯔꯝꯗ꯭ꯔꯦ꯫ ꯑꯗꯨꯅ ꯍꯧꯖꯤꯛ ꯑꯔꯩꯕ ꯈꯔꯁꯤꯗꯒꯤ, ꯃꯆꯥ ꯈꯔꯗꯒꯤ, ꯃꯌꯥꯝ ꯀꯣꯟꯅꯕ ꯈꯔ, ꯑꯍꯥꯟꯕ ꯂꯥꯛꯄ ꯀꯥꯡꯕꯨ ꯈꯔꯅ ꯂꯧꯕꯤꯔꯣ꯫ ꯑꯗꯨꯒ ꯁꯤ ꯈꯔ ꯂꯩꯔꯗꯤ ꯁꯤ ꯃꯍꯩ ꯌꯥꯜꯂꯛꯑꯅꯤꯗꯅ, ꯑꯆꯧ ꯑꯆꯧꯕꯈꯩꯁꯦ ꯃꯍꯩ ꯍꯦꯛ ꯌꯥꯜꯂꯛꯄꯒ ꯑꯩ ꯊꯨꯅ ꯁꯦꯝꯖꯔꯛꯀꯦ, ꯃꯌꯥꯝꯅ ꯄꯥꯝꯕꯤꯔꯒꯗꯤ꯫ ꯑꯗꯨ ꯚꯤꯗꯤꯑꯣꯗ ꯍꯥꯏꯕꯤꯔꯛꯑꯣ, ꯃꯌꯥꯝ ꯄꯥꯝꯃꯤ ꯄꯥꯝꯗꯦ ꯑꯗꯣ꯫ ꯑꯗꯨꯒꯤ ꯃꯇꯨꯡ ꯏꯟꯅ ꯑꯩ ꯃꯍꯩ ꯍꯦꯛ ꯌꯥꯟꯕꯒ ꯊꯨꯅ ꯁꯦꯝꯃꯛꯀꯦ ꯄꯥꯝꯕꯤꯁꯦ꯫ ꯍꯧꯖꯤꯛꯀꯤ ꯑꯣꯏꯅꯗꯤ ꯆꯥꯔꯥꯁꯦ, ꯁꯧꯒ꯭ꯔꯤꯁꯦ ꯑꯔꯩꯕ ꯈꯔꯁꯤꯗ ꯌꯦꯟꯅꯔꯒ ꯃꯌꯥꯝ ꯑꯍꯥꯟꯕ ꯂꯥꯛꯄ ꯀꯥꯡꯕꯨꯗꯨꯅ ꯂꯧꯕꯤ ꯇꯥꯔꯦ꯫ ꯑꯗꯨꯒ ꯀꯩꯅꯣꯗꯗꯤ, ꯃꯔꯨꯗꯣ ꯂꯩꯔꯝꯗ꯭ꯔꯦ, ꯑꯩꯅ ꯃꯃꯥꯡꯗ ꯄꯨꯂꯞ ꯊꯥꯖꯤꯟꯈꯤꯕꯗꯣ꯫ ꯑꯗ ꯑꯩꯅ ꯁꯣꯏꯕ ꯑꯃꯅ, ꯍꯥꯏꯗꯤ ꯃꯌꯥꯝꯅ ꯁꯨꯃꯥꯏꯅ ꯄꯥꯝꯕꯤꯔꯛꯀꯅꯤ, ꯑꯗꯨꯒ ꯑꯩ ꯅꯨꯡꯁꯤꯕꯤꯔꯛꯀꯅꯤ ꯈꯪꯗꯕꯅꯤꯅ, ꯑꯗꯨ ꯚꯤꯗꯤꯑꯣꯗ ꯑꯗꯨ ꯌꯥꯝ ꯌꯦꯡꯕꯤꯔꯛꯀꯅꯤ, ꯑꯗꯨ ꯂꯧꯕ ꯂꯥꯛꯀꯦ ꯄꯥꯝꯃꯤ ꯈꯣꯠꯂꯦ ꯑꯗꯣ ꯍꯟꯗꯛ ꯈꯛꯇ ꯈꯪꯕꯅꯦ꯫ ꯍꯥꯟꯅ ꯅꯧꯅ ꯊꯥꯒꯠꯂꯛꯄꯗ ꯍꯦꯛꯇ ꯁꯧꯒ꯭ꯔꯤꯁꯤꯅ ꯃꯪꯕꯅꯦꯕ꯫ ꯑꯗꯨꯗ ꯑꯩꯅ ꯄꯥꯝꯕꯤꯁꯦ ꯐꯣꯏꯔ ꯐꯣꯏꯔꯒ, ꯆꯔꯥ ꯑꯃ ꯊꯣꯡꯕꯗ ꯄꯥꯝꯕꯤ ꯃꯔꯤ ꯃꯉꯥ, ꯃꯔꯤ ꯃꯉꯥ ꯅꯨꯡꯇꯤ, ꯍꯥꯏꯗꯤ ꯑꯆꯥ ꯈꯨꯗꯤꯡꯒꯤ ꯁꯨꯝ ꯐꯣꯏꯒꯠꯂꯛꯄꯗꯨꯗꯗꯤ ꯐꯔꯛ ꯇꯥꯏ꯫ ꯍꯥꯏꯗꯤ ꯑꯩꯈꯣꯏꯅ ꯐꯣꯏꯔꯤꯗꯨꯁꯨ ꯑꯇꯩꯒꯤ ꯅꯠꯇꯕ, ꯂꯩꯕꯥꯛꯁꯦ ꯁꯤꯗꯒꯤ ꯍꯦꯟꯅ ꯂꯩꯕꯥꯛꯁꯦ ꯍꯧꯖꯤꯛ ꯂꯧꯐꯝ ꯂꯩꯇꯕꯗꯨꯗꯀꯣ, ꯀꯗꯥꯏꯗ ꯊꯥꯔꯨꯅꯤ ꯃꯌꯥꯝꯗꯨꯅ ꯍꯧꯖꯤꯜꯂꯛꯑꯗꯤ? ꯑꯗꯨꯗꯨꯒꯤ ꯀꯩꯅꯣ ꯇꯧꯔꯨꯕꯅꯦꯕ, ꯐꯣꯏꯗꯠꯄꯅꯦꯕ꯫ ꯁꯤꯅ ꯑꯩꯈꯣꯏꯒꯤ ꯀꯩꯅꯣꯗꯨꯅꯤ, ꯇꯤꯟ ꯇꯥꯕ ꯁꯧꯒ꯭ꯔꯤ ꯄꯥꯝꯕꯤꯗꯣ꯫ ꯑꯩꯅ ꯍꯥꯟꯅ ꯆꯩ ꯃꯆꯥ ꯑꯃ ꯇꯧꯔꯒ ꯇꯤꯟꯈꯩꯗꯣ ꯑꯌꯥꯝꯕ ꯂꯣꯏ ꯈꯣꯠꯇꯣꯛꯈ꯭ꯔꯕꯅꯦ꯫ ꯃꯥ ꯉꯧꯔ ꯉꯧꯔ ꯀꯥꯈꯠꯄꯈꯩꯗꯣ ꯍꯥꯟꯅ ꯂꯣꯏ ꯈꯣꯠꯇꯣꯛꯈ꯭ꯔꯦꯕꯀꯣ꯫ ꯑꯗꯨ ꯈꯣꯠꯇꯣꯛꯑꯒ, ꯀꯩꯅꯣꯗꯣ, ꯅꯤꯝ ꯃꯅꯥ ꯑꯩꯈꯣꯏ ꯅꯩꯈꯥꯏꯔ ꯇꯤꯡꯕ ꯏꯁꯤꯡꯗꯣ, ꯑꯗꯨꯗꯨꯅ ꯍꯥꯏꯐꯦꯠ ꯀꯩꯅꯣ ꯇꯧꯕꯅꯦ, ꯆꯥꯝꯊꯣꯛꯄꯤꯕ ꯍꯥꯏꯇꯥꯔꯦ꯫ ꯑꯗꯨ ꯁꯤ ꯆꯥꯝꯊꯣꯛꯑꯒ ꯌꯦꯡꯒꯦ, ꯍꯤꯡꯕ꯭ꯔꯥ ꯍꯤꯡꯗꯕ꯭ꯔꯥ꯫ ꯃꯃꯥꯡꯗ ꯁꯨꯃꯥꯏꯅ ꯇꯧꯔꯒ ꯐꯈꯤꯕꯁꯨ ꯌꯥꯎꯋꯦꯕ꯫ ꯑꯗꯨꯅ ꯁꯤꯗ ꯐꯕ꯭ꯔꯥ ꯐꯠꯇꯕ꯭ꯔꯥ ꯌꯦꯡꯉꯒꯦ꯫ ꯐꯔꯒꯗꯤ ꯌꯥꯝ ꯐꯔꯦ, ꯐꯠꯇ꯭ꯔꯒꯗꯤ ꯎꯄꯥꯏ ꯂꯩꯇꯦ꯫ ꯆꯥꯕ ꯌꯥꯕ ꯃꯅꯥꯁꯦ ꯑꯗꯨꯝ ꯁꯤ ꯐꯅ ꯀꯨꯏꯅ ꯑꯗꯨꯝ ꯃꯅꯥꯕꯨꯗꯤ ꯆꯥꯕ ꯌꯥꯔꯤꯕꯅꯦꯕ, ꯑꯗꯨꯝ ꯐꯖꯅ ꯑꯗꯨꯝ ꯍꯧꯕꯅꯦꯕ ꯐꯅ ꯀꯨꯏꯅ꯫ ꯑꯗꯨ ꯆꯥꯕ ꯌꯥꯕꯈꯩ ꯆꯥꯔꯒ, ꯌꯥꯗ ꯌꯥꯗ꯭ꯔꯒꯅ ꯀꯣꯛ ꯃꯩ ꯊꯥꯗꯣꯛꯈ꯭ꯔ ꯂꯣꯏꯔꯦ ꯀꯪꯍꯜꯂꯒ꯫ ꯂꯤꯁꯤ꯫ ꯑꯦ, ꯇꯨ, ꯇꯨ꯫